ꯁꯥꯔ, ꯑꯃꯨꯛꯇ ꯆꯪꯖꯔꯛꯀꯦ꯫ ꯑꯦ, ꯏꯇꯥꯎ, ꯀꯃꯥꯏꯅ ꯇꯧꯔꯛꯏꯅꯣ? ꯊꯥꯖꯗꯤꯌꯦ꯫ ꯌꯥꯝ ꯊꯥꯖꯗꯤꯌꯦ, ꯀꯃꯥꯏꯅ ꯇꯧꯔꯛꯏꯅꯣ? ꯐꯝꯃꯨꯁꯦ꯫ ꯁꯥꯔꯒ ꯀꯧꯔꯛꯀꯅꯨꯀꯣ, ꯇꯥꯕꯗ ꯍꯩꯅꯗꯦꯕ꯫ ꯐꯝꯁꯦ, ꯀꯩ ꯂꯩꯔꯒꯦ? ꯏꯇꯥꯎ, ꯐꯣꯟꯗ ꯑꯗꯨꯝ ꯍꯥꯏꯔꯛꯑꯁꯨ ꯌꯥꯕꯅꯦ, ꯑꯗꯨꯕꯨ ꯗꯥꯏꯔꯦꯛ ꯑꯣꯏꯅ ꯍꯥꯏꯔꯨꯔꯒꯦꯅ ꯍꯦꯛꯇ ꯂꯥꯛꯑꯕꯅꯦ꯫ ꯑꯩꯗꯤ ꯈꯪꯗꯕꯅꯤꯅ ꯌꯨꯝꯗ ꯆꯠꯂꯨꯔꯦ꯫ ꯑꯗꯨꯒ ꯅꯪ ꯑꯣꯐꯤꯁ ꯆꯠꯈꯤꯅ ꯅꯣꯏ ꯃꯥꯅ ꯍꯥꯏꯔꯛꯑꯦ, ꯑꯗꯒꯤ ꯗꯥꯏꯔꯦꯛ ꯍꯦꯛꯇ ꯑꯣꯐꯤꯁ ꯊꯤꯔꯒ ꯂꯥꯛꯏꯁꯤꯅꯤ꯫ ꯐꯝꯁꯦ, ꯏꯇꯥꯎ꯫ ꯊꯧꯕ! ꯆꯥ ꯑꯅꯤ ꯈꯛꯇ ꯄꯨꯔꯛꯑꯣ ꯍꯥꯏ꯫ ꯏꯇꯥꯎ ꯍꯣꯏꯗꯤ ꯌꯥꯝ ꯊꯤꯅ ꯅꯨꯡꯉꯥꯏꯅ ꯂꯩꯔꯝꯃꯤꯖꯥꯠꯅꯤꯅꯦ꯫ ꯀꯥꯏꯗꯩ ꯅꯨꯡꯉꯥꯏꯗꯣꯏꯅꯣꯗ ꯏꯇꯥꯎ? ꯐꯝꯁꯦ꯫ ꯏꯇꯥꯎ, ꯑꯩꯈꯣꯏ ꯇꯤꯝꯒꯤ ꯄ꯭ꯂꯦ ꯑꯃ ꯂꯩꯔꯦ꯫ ꯑꯗꯨ ꯏꯇꯥꯎ ꯌꯥꯎꯔꯗꯤ ꯑꯩꯈꯣꯏꯅ ꯁꯣꯏꯗꯅ ꯉꯝꯗꯣꯏꯕ꯫ ꯑꯗꯨ ꯐꯣꯟꯗ ꯑꯗꯨꯝ ꯍꯥꯏꯔꯛꯄ ꯌꯥꯕꯅꯦ, ꯑꯗꯨ ꯗꯥꯏꯔꯦꯛ ꯑꯣꯏꯅ ꯎꯅꯔꯒ ꯍꯥꯏꯔꯒꯦꯅ, ꯌꯥꯕꯤꯗꯕ ꯌꯥꯔꯣꯏꯅ ꯉꯪꯉꯒꯦꯅ ꯂꯥꯛꯏꯅꯦ ꯏꯇꯥꯎ꯫ ꯑꯁ, ꯑꯩꯅ ꯆꯤꯜꯂꯤꯕ ꯊꯕꯛ ꯃꯌꯥꯝꯁꯤꯒꯤ ꯏꯇꯥꯎ ꯌꯥꯎꯗꯤ ꯌꯥꯎꯅꯤꯡꯉꯦ, ꯀꯃꯥꯏꯅ ꯇꯧꯁꯦ? ꯌꯥꯔꯣꯏ, ꯌꯥꯔꯣꯏ ꯏꯇꯥꯎ, ꯌꯥꯎꯗꯕ ꯌꯥꯔꯣꯏ꯫ ꯑꯩꯈꯣꯏꯗꯤ ꯁꯣꯝꯗ ꯂꯣꯏꯅ ꯍꯥꯏꯅꯔ ꯂꯩꯔꯕꯅꯤ, ꯑꯩꯈꯣꯏ ꯇꯤꯝꯅ ꯁꯣꯏꯗꯅ ꯍꯟꯗꯛꯀꯤꯁꯤ ꯂꯧꯗꯕ ꯌꯥꯗꯦ ꯍꯥꯏꯗꯅ꯫ ꯏꯇꯥꯎꯅ ꯑꯃꯨꯛ ꯌꯥꯎꯗ꯭ꯔꯗꯤ ꯑꯩꯈꯣꯏꯅ ꯈꯟꯖꯔꯤꯕ ꯑꯁꯥꯁꯤꯡꯁꯦ ꯑꯝꯇ ꯑꯣꯏꯔꯔꯣꯏ꯫ ꯌꯥꯔꯦ ꯍꯥꯏꯅ ꯂꯧꯔꯗꯣꯏꯅꯤꯀꯣ ꯏꯇꯥꯎ꯫ ꯌꯥꯗ꯭ꯔꯕꯅꯤꯅ ꯌꯥꯎꯕ ꯇꯥꯔꯦꯗꯅ ꯏꯇꯥꯎ꯫ ꯌꯥ! ꯌꯥꯝ ꯍꯔꯥꯎꯋꯦ ꯏꯇꯥꯎ꯫ ꯑꯩꯁꯨ ꯍꯟꯅꯕ ꯇꯧꯔꯒꯦ꯫ ꯔꯥꯖꯦꯁ ꯍꯣꯏꯅꯗꯤ ꯍꯥꯏꯔꯨꯅꯨ ꯌꯥꯔꯛꯑꯣꯏꯅ ꯍꯥꯏꯅꯦ, ꯑꯩꯅ ꯌꯥꯅꯕ ꯉꯥꯡꯅꯒꯦꯅ ꯍꯥꯏꯔ ꯂꯥꯛꯏꯅꯦ꯫ ꯃꯣꯏꯗꯅꯦ, ꯅꯨꯡꯉꯥꯏꯕ ꯄꯥꯎꯁꯦ ꯑꯝꯇ ꯇꯝꯂꯨꯒꯦꯕ꯫ ꯀꯩꯅꯣ ꯏꯇꯥꯎ, ꯆꯥꯒ ꯊꯛꯈꯤꯁꯦ꯫ ꯆꯥ ꯄꯨꯔꯛꯑꯅꯤ꯫ ꯊꯧꯕ! ꯀꯩꯅꯣ ꯀꯨꯏꯃꯟꯈ꯭ꯔꯦꯍꯦ, ꯀꯩꯅꯣ ꯆꯥ ꯑꯅꯤ ꯈꯛꯇꯪ ꯂꯧꯕꯗꯕꯣ? ꯉꯥꯏꯈꯣ ꯏꯇꯥꯎ, ꯉꯥꯛꯇꯗꯤ ꯏꯁ ꯂꯥꯛꯑꯅꯤꯕ꯫ ꯀꯩꯅꯣ, ꯑꯃꯨꯛꯇ ꯊꯛꯃꯤꯟꯅꯕꯁꯨ ꯐꯪꯗ꯭ꯔꯦ꯫ ꯍꯌꯦꯡꯁꯦ ꯉꯥꯏꯕ ꯉꯝꯗ꯭ꯔꯦ ꯑꯩ꯫ ꯑꯩꯈꯣꯏ ꯄꯥꯕꯨꯡꯗꯣ ꯎꯅꯤꯡꯕꯅꯁꯨ ꯂꯣꯏꯔꯦ ꯑꯩ꯫ ꯄꯨꯡꯁꯤꯕꯨ ꯀꯌꯥ ꯇꯥꯈ꯭ꯔꯖꯥꯠꯅꯣ? ꯉꯁꯤꯒꯤ ꯅꯨꯃꯤꯠꯁꯤꯕꯨ ꯄꯨꯡꯁꯦ ꯁꯨꯡꯆꯠ ꯆꯠꯇ꯭ꯔꯤꯃꯤ꯫ ꯑꯗꯨꯝ ꯂꯦꯡꯗꯕꯤ ꯂꯩꯔꯤ꯫ ꯁꯥꯔ, ꯍꯧꯖꯤꯛꯀꯤ ꯅꯨꯄꯥꯗꯨꯕꯨ ꯁꯥꯔ ꯍꯣꯏꯒ ꯁꯥꯟꯅꯃꯤꯟꯅꯕ ꯅꯨꯄꯥꯗꯨ ꯅꯠꯇ꯭ꯔꯣ? ꯃꯥꯅꯦ꯫ ꯁꯥꯟꯅꯒꯗꯕ ꯄ꯭ꯂꯦ ꯑꯃ ꯂꯩ ꯍꯥꯏ꯫ ꯑꯗꯣ ꯑꯩ ꯌꯥꯎꯗꯕ ꯌꯥꯗꯦꯅ ꯍꯥꯏꯕ ꯂꯥꯛꯏꯅꯦ꯫ ꯑꯩꯅꯁꯨ ꯍꯣꯏꯅ ꯌꯥꯊꯣꯛꯈ꯭ꯔꯦ ꯇꯧꯔꯤꯁꯦ꯫ ꯀꯩ ꯂꯝꯗꯅꯣ ꯁꯥꯔ ꯁꯥꯟꯅꯗꯣꯏꯁꯦ? ꯑꯁ, ꯑꯩꯈꯣꯏ ꯁ꯭ꯋꯥꯏꯗ ꯅꯠꯇꯦꯅꯦ, ꯃꯄꯥꯟ ꯂꯝꯗꯅꯤꯅꯦ ꯁꯥꯟꯅꯗꯣꯏꯁꯤꯁꯨ ꯇꯧꯔꯤꯁꯦ꯫ ꯑꯩ ꯃꯇꯝ ꯈꯔ ꯑꯃꯨꯛ ꯁꯥꯟꯅꯕ ꯆꯠꯂꯨꯒꯦ ꯍꯥꯏꯕꯗ ꯑꯩꯈꯣꯏ ꯄꯥꯕꯨꯡ ꯑꯃꯨꯛ ꯁꯥꯎꯗꯣꯏꯔꯥ ꯈꯪꯗꯦ ꯇꯧꯔꯤꯁꯦ꯫ ꯁꯥꯎꯕꯗꯤ ꯁꯥꯔ ꯁꯣꯏꯗꯅ ꯁꯥꯎꯔꯛꯑꯅꯤꯗ꯫ ꯍꯔꯥꯎ ꯍꯔꯥꯎꯗꯤ ꯀꯩꯁꯨ ꯌꯥꯔꯛꯑꯔꯣꯏꯕ꯫ ꯑꯦ, ꯑꯩ ꯀꯥꯎꯏꯅꯦ꯫ ꯂꯥꯡꯂꯦꯟꯗꯣ ꯉꯔꯥꯡ ꯂꯥꯛꯀꯅꯤ ꯍꯥꯏꯍꯧꯋꯤꯗꯅ꯫ ꯃꯥ ꯂꯥꯛꯄ꯭ꯔꯥ ꯑꯝꯇ ꯌꯦꯡꯉꯨꯆꯣ ꯆꯠꯂꯣ꯫ ꯂꯥꯛꯑꯝꯃꯒꯗꯤ ꯁꯤꯗ ꯉꯥꯛꯇ ꯂꯥꯛꯑꯣꯅ ꯍꯥꯏꯔꯨ ꯆꯠꯂꯣ꯫ ꯍꯣꯏ ꯁꯥꯔ, ꯑꯗꯣ ꯂꯥꯛꯑꯝꯅꯤ ꯍꯥꯏꯕꯗꯤ ꯊꯥꯖꯗꯦ꯫ ꯌꯦꯡꯗꯤ ꯌꯦꯡꯉꯨꯔꯒꯦ꯫ ꯉꯔꯥꯡꯗꯤ ꯐꯖꯅꯗꯤ ꯍꯥꯏꯍꯧꯕꯅꯦ ꯂꯥꯛꯑꯒꯦꯅ꯫ ꯑꯗꯣ ꯂꯥꯛꯇꯧꯗꯤ ꯃꯥꯟꯗꯦ ꯃꯥꯏ ꯃꯑꯣꯡꯗꯣ ꯑꯩꯅ ꯈꯟꯕꯗ꯫ ꯂꯥꯛꯑꯝꯃꯗꯤ ꯐꯅꯤꯗ꯫ ꯋꯥꯈꯜꯁꯦ ꯅꯨꯡꯉꯥꯏꯇꯦ ꯂꯥꯡꯂꯦꯟꯒꯤ ꯈꯜꯂꯨꯕꯗ꯫ ꯍꯥꯟꯅꯗꯤ ꯊꯣꯏꯗꯣꯛꯅ ꯈꯟꯖꯜꯂꯨꯗꯕꯅꯤ꯫ ꯃꯥꯅ ꯊꯤꯒꯠꯂꯤꯕ ꯇꯣꯝꯕꯁꯤꯒ ꯑꯗꯨꯝ ꯍꯟꯖꯟꯅꯈꯤꯅꯤ ꯍꯥꯏꯅ ꯋꯥꯈꯜꯁꯤ ꯏꯆꯝ ꯆꯝꯅ ꯂꯩꯔꯨꯕꯅꯤ꯫ ꯑꯗꯨꯕꯨ ꯑꯇꯣꯞꯄꯁꯨ ꯅꯠꯇꯕ ꯑꯩꯈꯣꯏ ꯆꯦꯒ ꯗꯥꯏꯔꯦꯛ ꯅꯨꯡꯁꯤꯅ ꯂꯩꯔꯝꯕꯁꯦ ꯌꯥꯝ ꯅꯨꯡꯉꯥꯏꯇꯦ, ꯑꯩ ꯐꯥꯎꯕ ꯅꯨꯡꯉꯥꯏꯇꯦ꯫ ꯃꯥꯗꯤ ꯀꯔꯤ ꯑꯣꯏꯔꯝꯒꯅꯤ? ꯃꯥꯅ ꯋꯥꯈꯜ ꯅꯨꯡꯉꯥꯏꯇꯅ ꯀꯞꯄꯒ ꯑꯗꯨꯝ ꯂꯩꯕꯗꯣ ꯅꯨꯡꯉꯥꯏꯃꯟꯗꯕꯗꯒꯤ ꯉꯔꯥꯡ ꯑꯩꯅ ꯆꯠꯂꯒ ꯃꯥꯕꯨ ꯊꯕꯛ ꯂꯥꯛꯅꯕ ꯍꯥꯏꯔꯨꯕꯅꯤ꯫ ꯂꯥꯡꯂꯦꯟꯒꯤꯗꯃꯛꯇ ꯑꯩ ꯋꯥꯈꯜ ꯌꯥꯝ ꯅꯨꯡꯉꯥꯏꯇꯦ꯫ ꯂꯥꯡꯂꯦꯟꯅ ꯂꯥꯛꯇꯨꯅ ꯂꯩꯔꯝꯕ ꯑꯗꯨ ꯑꯊꯧꯕꯅ ꯀꯧꯗꯨꯅ ꯁꯥꯔꯅ ꯉꯥꯛꯇ ꯂꯥꯛꯑꯣ ꯍꯥꯏꯅ ꯍꯥꯏꯔꯝꯃꯤ꯫ ꯍꯣꯏ, ꯂꯥꯛꯑꯒꯦ꯫ ꯁꯥꯔ, ꯌꯥꯝ ꯊꯥꯖꯗꯦ, ꯂꯥꯛꯍꯧꯋꯦ꯫ ꯑꯩꯅ ꯁꯥꯔꯅ ꯉꯥꯛꯇ ꯂꯥꯛꯑꯣꯅ ꯍꯥꯏꯕꯗ ꯍꯣꯏ ꯍꯥꯏꯅ ꯂꯩꯍꯧꯔꯕꯅꯤ ꯁꯥꯔ꯫ ꯐꯔꯦ ꯐꯔꯦ, ꯑꯩꯗꯤ ꯂꯥꯛꯑꯔꯣꯏꯗ꯭ꯔꯅ ꯋꯥꯈꯜꯁꯦ ꯅꯨꯡꯉꯥꯏꯔꯨꯗ꯭ꯔꯕꯅꯤ꯫ ꯑꯗꯣ ꯅꯪ ꯆꯠꯂꯣꯆꯣ, ꯑꯏꯪꯕ ꯀꯩꯅꯣ ꯑꯅꯤꯇ ꯂꯧꯔꯛꯑꯣꯆꯣ꯫ ꯅꯪꯒꯤꯁꯨ ꯌꯥꯎꯔꯛꯑꯣ ꯌꯥꯔꯦꯆꯣ, ꯑꯍꯨꯝ ꯂꯧꯔꯛꯑꯣ꯫ ꯐꯅꯤ ꯁꯥꯔ, ꯑꯩ ꯑꯗꯨꯝ ꯐꯅꯕ ꯁꯤꯟꯖꯔꯛꯑꯒꯦ꯫ ꯑꯝꯇ ꯌꯥꯔꯦ ꯑꯣꯖꯥ, ꯃꯌꯥꯝ ꯉꯥꯡꯗ꯭ꯔꯁꯨ ꯆꯠꯂꯣꯆꯣ, ꯂꯥꯛꯄꯅ ꯍꯥꯜꯂꯅꯤ꯫ ꯀꯔꯤꯃꯨꯛ ꯍꯥꯏꯗꯣꯏꯖꯥꯠꯅꯣ ꯁꯥꯔ ꯑꯊꯧꯕꯁꯦ ꯉꯥꯛꯇ ꯂꯥꯛꯑꯣꯅ ꯑꯩꯕꯨ ꯀꯧꯔꯛꯏꯁꯤꯕꯣ? ꯑꯁ, ꯑꯝꯇ ꯆꯠꯂꯨꯈꯤꯒꯦ꯫ ꯃꯥꯒꯤ ꯄꯨꯛꯅꯤꯡ ꯈꯔ ꯊꯧꯒꯠꯄꯤꯗ꯭ꯔꯗꯤ ꯋꯥꯈꯜ ꯑꯁꯦ ꯂꯣꯏꯅ ꯍꯟꯊꯔ ꯂꯩꯔꯦ꯫ ꯑꯗꯨꯝ ꯅꯨꯡꯉꯥꯏꯇꯗꯅ ꯊꯕꯛꯁꯦ ꯂꯥꯛꯑꯗꯤ ꯈꯔ ꯃꯉꯣꯟꯗꯁꯨ ꯈꯔ ꯐꯅꯕꯅ ꯈꯟꯕꯅꯦ, ꯑꯗꯨꯕꯨ ꯑꯁ, ꯇꯣꯝꯕ ꯍꯣꯏ ꯑꯩꯈꯣꯏ ꯆꯦ ꯍꯣꯏ ꯎꯔꯒ ꯑꯃꯨꯛ ꯍꯦꯟꯅ ꯅꯨꯡꯉꯥꯏꯔꯣꯏꯗꯣꯏꯅꯦ ꯃꯥꯏ ꯋꯥꯈꯜꯗ ꯇꯧꯔꯤꯁꯦ꯫ ꯁꯥꯔ, ꯑꯩꯕꯨ ꯀꯧꯕꯤꯕ꯭ꯔꯣ? ꯀꯧꯋꯦ, ꯀꯧꯋꯦ꯫ ꯆꯪꯉꯣ ꯂꯥꯛꯑꯣ, ꯆꯧꯀ꯭ꯔꯤꯁꯤꯗ ꯐꯝꯃꯣ꯫ ꯐꯝꯃꯣ, ꯐꯝꯃꯣ꯫ ꯁꯨꯝ ꯀꯩꯁꯨ ꯂꯩꯕꯕꯨꯗꯤ ꯅꯠꯇꯦꯗ꯫ ꯋꯥꯔꯤ ꯑꯃꯇ ꯁꯥꯁꯦꯅ ꯀꯧꯕꯅꯦ꯫ ꯀꯔꯤ ꯃꯇꯥꯡꯒꯤꯅꯣ ꯁꯥꯔ? ꯑꯗꯨꯝ ꯍꯥꯏꯕꯤꯌꯨ꯫ ꯅꯪ ꯋꯥꯈꯜ ꯅꯨꯡꯉꯥꯏꯇꯕ, ꯑꯗꯒꯤ ꯌꯥꯝ ꯍꯦꯟꯅ ꯈꯟꯖꯟꯒꯅꯨꯀꯣ꯫ ꯍꯧꯖꯤꯛ ꯂꯣꯏ ꯀꯥꯎꯊꯣꯛꯈ꯭ꯔꯣ, ꯀꯩꯁꯨ ꯈꯜꯂꯨꯔꯅꯨ ꯃꯣꯏꯒꯤ ꯋꯥꯔꯤꯗꯣ꯫ ꯑꯗꯨ ꯈꯟꯖꯜꯂꯒꯅꯦ ꯅꯪꯉꯣꯟꯗ ꯍꯦꯟꯅ ꯋꯥꯅꯕꯅꯤ꯫ ꯀꯩꯝꯇ ꯈꯜꯂꯨꯔꯅꯨ ꯀꯣ꯫ ꯍꯣꯏ ꯁꯥꯔ꯫ ꯑꯦ, ꯈꯪꯕꯨ ꯈꯪꯉꯤꯅꯦ꯫ ꯀꯩꯅꯣ ꯊꯧꯕ? ꯆꯪꯉꯛꯑꯣ꯫ ꯁꯥꯔ, ꯁꯤꯗ ꯂꯩꯔꯦ꯫ ꯑꯣ, ꯑꯩꯒꯤꯗꯣ ꯊꯝꯃꯣ꯫ ꯂꯥꯡꯂꯦꯟꯒꯤꯁꯨ ꯄꯤꯔꯣ꯫ ꯂꯥꯡꯂꯦꯟꯁꯦ ꯑꯏꯪꯕꯁꯦ ꯊꯛꯁꯦ, ꯄꯥꯏꯌꯣ꯫ ꯃꯦꯗꯥꯝꯁꯦ꯫ ꯌꯥꯔꯅꯤꯌꯦ꯫ ꯀꯩꯅꯣ, ꯊꯛꯑꯣ꯫ ꯑꯩꯗꯤ ꯅꯪ ꯂꯥꯛꯑꯔꯣꯏꯗ꯭ꯔꯥ ꯈꯜꯂꯝꯃꯤꯅꯦ, ꯂꯥꯛꯄꯒꯤ ꯍꯔꯥꯎꯗꯅꯅꯦ꯫ ꯊꯛꯆꯜꯂꯣ, ꯊꯛꯆꯜꯂꯣ, ꯄꯥꯏꯌꯣ꯫ ꯍꯌꯦꯡꯁꯦ ꯑꯩꯈꯣꯏ ꯄꯥꯕꯨꯡ ꯊꯦꯡꯅꯅꯤ ꯈꯟꯕꯗ ꯑꯩꯁꯦ ꯍꯔꯥꯎꯕꯅ ꯌꯥꯗ꯭ꯔꯦ ꯇꯧꯔꯤꯁꯦ꯫ ꯀꯩꯅꯣ, ꯏꯆꯥꯁꯦ ꯉꯁꯤꯗꯤ ꯃꯣꯟꯗꯥ ꯌꯥꯝ ꯅꯨꯡꯉꯥꯏꯅ ꯂꯥꯛꯏꯗ꯫ ꯑꯦ, ꯏꯃꯥ, ꯀꯩꯁꯨ ꯇꯧꯗꯦꯕ꯫ ꯈꯪꯉꯤꯀꯣ ꯏꯃꯥꯁꯨ, ꯏꯆꯥꯒꯤ ꯃꯥꯏꯊꯣꯡꯗ ꯇꯥꯔꯤꯕ ꯃꯃꯤꯗꯣ ꯏꯃꯥ ꯂꯣꯏꯅ ꯈꯪꯉꯤ꯫ ꯏꯆꯥ ꯉꯁꯤ ꯋꯥꯈꯜ ꯅꯨꯡꯉꯥꯏꯅ ꯂꯥꯛꯑꯦ ꯍꯥꯏꯕꯁꯦ ꯏꯃꯥ ꯉꯁꯥꯏꯅ ꯎꯔꯕꯅꯤ꯫ ꯆꯪꯉꯛꯄꯗꯨꯗꯒꯤ ꯑꯗꯨꯝ ꯈꯪꯂꯕꯅꯤ ꯏꯃꯥꯗꯤ꯫ ꯑꯣ, ꯐꯔꯦ, ꯐꯔꯦ, ꯂꯥꯛꯑꯣ, ꯅꯐꯤ ꯅꯔꯣꯟꯀꯥꯗꯣ ꯍꯣꯡꯗꯣꯛꯑꯣ, ꯏꯃꯥꯅꯅꯦ ꯅꯪꯒꯤ ꯆꯥꯅꯕ ꯈꯦꯔ ꯍꯧꯕꯤꯗꯅ ꯊꯝꯃꯕꯅꯤ, ꯂꯥꯛꯑꯣ꯫ ꯍꯣꯏ, ꯏꯃꯥ ꯂꯥꯛꯑꯒꯦ꯫ ꯄꯥꯕꯨꯡ, ꯅꯆꯥ ꯄꯥꯕꯨꯡꯗ ꯋꯥꯐꯝ ꯑꯃꯇ ꯍꯧꯗꯣꯛꯆꯒꯦꯅ꯫ ꯏꯆꯥꯅ ꯍꯥꯏꯅꯤꯡꯂꯤꯕꯗꯣ ꯀꯔꯤꯅꯣ ꯑꯗꯨꯝ ꯍꯥꯏꯌꯨ꯫ ꯌꯥꯝꯗꯤ ꯀꯨꯏꯔꯣꯏꯌꯦ ꯄꯥꯕꯨꯡ, ꯅꯨꯃꯤꯠ 5ꯅꯤꯃꯨꯛ ꯈꯛꯇꯅꯦ ꯍꯥꯏꯌꯦ꯫ ꯑꯩꯈꯣꯏ ꯏꯃꯥꯟꯅꯕ ꯑꯃ ꯑꯩꯒ ꯁꯥꯟꯅꯃꯤꯟꯅꯔꯝꯕ ꯑꯃ ꯉꯁꯥꯏ ꯑꯣꯐꯤꯁꯇ ꯂꯥꯛꯑꯦ꯫ ꯑꯗꯨꯒ ꯑꯩ ꯌꯥꯎꯕꯤꯗꯕ ꯌꯥꯗꯦꯅ ꯌꯥꯝ ꯀꯟꯅ ꯉꯪꯉꯒ ꯍꯥꯏꯔꯝꯃꯦ꯫ ꯑꯗꯨꯗ ꯑꯩꯗꯤ ꯍꯥꯏꯃꯟꯕꯗꯨꯗ ꯍꯥꯟꯅꯁꯨ ꯁꯥꯟꯅꯃꯤꯟꯅꯔꯝꯕꯅꯤꯅ ꯅꯨꯡꯉꯥꯏꯇꯗꯅ ꯍꯣꯏꯅ ꯍꯥꯏꯗꯣꯛꯈ꯭ꯔꯦ ꯄꯥꯕꯨꯡ꯫ ꯑꯗꯣ ꯑꯩ ꯑꯃꯨꯛꯇ ꯆꯠꯂꯨꯒꯦꯅ ꯍꯥꯏꯒꯦ ꯇꯧꯕ ꯄꯥꯕꯨꯡ꯫ ꯑꯦ, ꯀꯔꯤꯅꯣ ꯏꯆꯥꯒꯤ ꯋꯥꯈꯜ ꯑꯗꯨꯕꯨ? ꯊꯕꯛꯅ ꯑꯁꯨꯛ ꯌꯥꯝ ꯆꯤꯜꯂꯕ ꯃꯇꯝ ꯑꯁꯤꯗ ꯅꯪꯅ ꯑꯃꯨꯛ ꯅꯨꯃꯤꯠ 5ꯅꯤ ꯊꯕꯛ ꯂꯥꯛꯇ꯭ꯔꯕꯗꯤ ꯀꯔꯤ ꯑꯣꯏꯒꯅꯤ? ꯀꯣꯛ ꯍꯥꯏꯗꯣꯛꯈꯤꯕ ꯌꯥꯗ꯭ꯔꯣ? ꯐꯔꯛ ꯇꯥꯒꯅꯤ ꯍꯥꯏꯅ꯫ ꯀꯔꯤꯒꯤꯅꯣ ꯏꯆꯥꯅ ꯍꯣꯏꯅ ꯌꯥꯊꯣꯛꯈ꯭ꯔꯤꯕꯕꯣ? ꯍꯥꯏꯅꯤ ꯄꯥꯕꯨꯡ꯫ ꯑꯁ, ꯑꯩ ꯐꯔꯛ ꯇꯥꯗꯧ ꯃꯥꯜꯂꯦꯅ ꯑꯗꯨꯝ ꯍꯥꯏꯅꯤ꯫ ꯑꯗꯣ ꯑꯗꯨꯝ ꯉꯪꯉ ꯂꯩ꯫ ꯑꯩꯅ ꯍꯥꯟꯅ ꯏꯁꯥꯟ ꯁꯥꯟꯅꯔꯝꯗꯕ ꯑꯣꯏꯔꯗꯤ ꯐꯕ꯫ ꯑꯩꯒ ꯄꯨꯟꯅ ꯁꯥꯟꯅꯃꯤꯟꯅꯔꯝꯕꯅꯤꯅ ꯃꯣꯏꯅ ꯍꯔꯥꯎ ꯍꯔꯥꯎ ꯇꯧꯖꯕꯗꯨꯗ ꯑꯩ ꯌꯥꯎꯔꯒꯗꯤ ꯃꯣꯏ ꯁꯣꯏ ꯉꯝꯅꯤ ꯀꯥꯏꯅ ꯍꯥꯏꯕꯗꯨꯗ ꯑꯩꯁꯨ ꯍꯣꯏꯅ ꯍꯥꯏꯗꯣꯛꯈ꯭ꯔꯦ ꯄꯥꯕꯨꯡ꯫ ꯑꯗꯣ ꯃꯥꯗꯤ ꯍꯔꯥꯎꯔꯒ ꯆꯠꯈ꯭ꯔꯤꯅꯤ꯫ ꯑꯃꯨꯛ ꯍꯥꯏꯗꯣꯛꯄꯗꯣ ꯄꯥꯕꯨꯡ ꯑꯩ ꯉꯝꯃꯔꯣꯏꯕ꯫ ꯏꯀꯥꯏꯔꯦꯕ꯫ ꯑꯩ ꯆꯠꯂꯨꯒꯦꯀꯣ ꯄꯥꯕꯨꯡ꯫ ꯈꯪꯗ꯭ꯔꯦ ꯏꯄꯥꯁꯨ ꯀꯔꯤ ꯍꯥꯏꯒꯗꯕꯅꯣ꯫ ꯊꯕꯛ ꯆꯤꯜꯂꯤꯕ ꯃꯌꯥꯝ ꯑꯗꯨꯒ ꯅꯪ ꯑꯃꯨꯛ ꯌꯥꯎꯗ꯭ꯔꯕꯗꯤ ꯄꯨꯡꯍꯥꯡ ꯍꯥꯡꯂꯒꯅꯤꯅ ꯈꯟꯕꯁꯤꯗꯅꯦ ꯏꯄꯥꯅ ꯍꯣꯏ ꯍꯥꯏꯕ ꯉꯝꯗ꯭ꯔꯤꯕꯅꯤ꯫ ꯐꯔꯦ ꯐꯔꯦ, ꯏꯆꯥꯅ ꯆꯠꯀꯦ ꯍꯥꯏꯔꯕꯗꯤꯅꯦ ꯆꯠꯂꯨꯔꯣ꯫ ꯑꯗꯨꯕꯨ ꯅꯨꯃꯤꯠ 5ꯅꯤꯗꯣ ꯌꯧꯗꯅꯕ ꯌꯥꯔꯤꯃꯈꯩ ꯊꯨꯅꯕ ꯍꯣꯠꯅꯕ ꯌꯥꯕ꯭ꯔꯥ ꯌꯦꯡꯉꯣ꯫ ꯍꯣꯏ ꯄꯥꯕꯨꯡ, ꯑꯩꯈꯣꯏ ꯄ꯭ꯂꯦꯗꯨꯅꯕꯨ ꯑꯗꯨꯝ ꯊꯨꯅ ꯂꯣꯏꯔꯗꯤ ꯑꯩꯗꯤ ꯐꯠ ꯂꯥꯎꯅ ꯑꯗꯨꯝ ꯊꯣꯛꯂꯛꯀꯦꯗ, ꯃꯣꯏꯒ ꯂꯥꯛꯃꯤꯟꯅꯗ꯭ꯔꯁꯨ꯫ ꯃꯇꯝꯅ ꯀꯌꯥꯝ ꯋꯥꯠꯂꯤꯕ ꯆꯠꯀꯗꯕ? ꯄꯥꯕꯨꯡ, ꯈꯔꯗꯤ ꯋꯥꯠꯂꯤ ꯃꯥꯜꯂꯦꯗ꯫ ꯃꯇꯝ ꯆꯞ ꯆꯥꯕꯗꯤ ꯍꯥꯏꯔꯝꯗꯦ ꯃꯣꯏ꯫ ꯑꯩ ꯈꯔ ꯅꯣꯡ ꯅꯤꯅꯤ ꯂꯩꯔꯒ ꯃꯇꯝꯗꯣ ꯑꯃꯨꯛ ꯍꯥꯏꯔꯛꯑꯒꯦꯅ ꯍꯥꯏꯔꯝꯃꯦ ꯉꯁꯥꯏ, ꯑꯩꯉꯣꯟꯗꯗꯤ ꯍꯥꯏꯔꯝꯗ꯭ꯔꯦ ꯆꯞ ꯆꯥꯕꯗꯤ꯫ ꯐꯔꯦ ꯐꯔꯦ, ꯏꯆꯥꯅ ꯌꯥꯗ꯭ꯔꯕꯅꯤꯅꯅꯦ, ꯆꯠꯂꯨꯔꯣ ꯆꯠꯂꯨꯔꯣ꯫ ꯇꯧꯕꯇꯕꯨ ꯅꯨꯃꯤꯠ 5ꯅꯤ ꯍꯥꯏꯕꯗꯣ ꯌꯧꯍꯟꯗꯕ ꯌꯥꯕ꯭ꯔꯥ ꯌꯦꯡꯉꯣ ꯏꯆꯥꯅ꯫ ꯇꯣꯝꯕꯅ ꯃꯍꯥꯛꯀꯤ ꯃꯈꯨꯔꯥꯗ ꯊꯥꯗꯣꯏꯈꯣꯏꯗ ꯀꯔꯤ ꯅꯨꯃꯤꯠꯇ ꯆꯠꯀꯗꯧꯔꯤꯕꯅꯣ ꯍꯥꯏꯅ ꯍꯪꯂꯨꯕꯗ, ꯃꯈꯨꯔꯥ ꯑꯗꯨꯅ ꯑꯐꯕ ꯅꯨꯃꯤꯠ ꯑꯃ ꯌꯦꯡꯂꯒ ꯆꯠꯂꯒꯦ ꯍꯥꯏꯅ ꯍꯥꯏꯔꯛꯂꯝꯃꯤ꯫ ꯂꯥꯡꯂꯦꯟꯗꯤ ꯋꯥꯈꯜ ꯅꯨꯡꯉꯥꯏꯇꯅ ꯑꯗꯨꯝ ꯃꯪꯗꯨꯅ ꯂꯩꯔꯝꯃꯤ꯫ ꯊꯥꯗꯣꯏ ꯋꯥꯈꯜ ꯌꯥꯝꯅ ꯅꯨꯡꯉꯥꯏꯅ ꯃꯄꯥ ꯎꯅꯕ ꯐꯪꯖꯔꯒꯅꯤ ꯍꯥꯏꯕꯗꯒꯤ ꯃꯍꯥꯛ ꯌꯥꯝꯅ ꯍꯔꯥꯎꯅ ꯂꯥꯛꯂꯝꯃꯤ꯫ ꯊꯥꯗꯣꯏꯒꯤ ꯃꯄꯥ ꯑꯗꯨꯁꯨ ꯃꯍꯧꯁꯥꯒꯨꯝ ꯂꯦꯞꯇꯨꯅ ꯉꯥꯏꯗꯨꯅ ꯂꯩꯔꯝꯃꯤ꯫ ꯇꯣꯝꯕꯁꯨ ꯍꯣꯕꯦ ꯍꯣꯕꯦ ꯊꯕꯛ ꯂꯥꯛꯂꯝꯃꯤ꯫ ꯊꯥꯗꯣꯏꯅ ꯀꯣꯏꯌꯦꯡ ꯌꯦꯡꯗꯨꯅ ꯃꯄꯥ ꯑꯗꯨꯕꯨ ꯂꯩꯕ꯭ꯔꯥ ꯍꯥꯏꯅ ꯌꯦꯡꯂꯝꯃꯤ꯫ ꯑꯗꯨꯕꯨ ꯂꯩꯕ ꯎꯕꯗꯒꯤ ꯀꯨꯝꯊꯗꯨꯅ ꯑꯣꯏꯔꯝꯂꯤꯕ ꯃꯄꯥꯒꯤ ꯐꯤꯕꯝ ꯑꯗꯨ ꯎꯕꯗ ꯋꯥꯈꯜ ꯌꯥꯝꯅ ꯅꯨꯡꯉꯥꯏꯖꯔꯝꯗꯦ꯫ ꯑꯗꯨꯕꯨ ꯊꯥꯗꯣꯏꯒꯤ ꯃꯄꯥꯅ ꯊꯥꯗꯣꯏꯗ ꯍꯪꯂꯛꯂꯝꯃꯤ, "ꯅꯨꯡꯉꯥꯏꯔꯤꯕ꯭ꯔꯥ? ꯀꯔꯝ ꯀꯔꯝ ꯇꯧꯔꯤ?" ꯍꯥꯏꯅ ꯍꯪꯂꯛꯂꯝꯃꯤ꯫ ꯑꯗꯨꯒ ꯃꯆꯥꯅꯨꯄꯤ ꯑꯗꯨꯕꯨ ꯎꯕ ꯐꯪꯖꯕꯗ ꯃꯄꯥꯅ ꯅꯨꯡꯁꯤꯅ ꯀꯣꯟꯕꯤꯔꯝꯃꯤ꯫ ꯊꯥꯗꯣꯏꯅꯁꯨ ꯃꯄꯥ ꯑꯗꯨꯗ ꯌꯥꯝꯅ ꯍꯔꯥꯎꯅ ꯈꯨꯝꯂꯛꯂꯝꯃꯤ꯫ ꯍꯧꯖꯤꯛ ꯍꯧꯖꯤꯛ ꯂꯩꯔꯤꯕ ꯃꯄꯥ ꯑꯁꯤꯅ ꯃꯍꯥꯛꯄꯨ ꯌꯥꯝꯅ ꯂꯨꯅ ꯇꯧꯕꯤ, ꯃꯄꯥꯒꯤ ꯍꯦꯛ ꯃꯊꯪꯗ ꯃꯍꯥꯛꯁꯨ ꯊꯕꯛ ꯇꯧꯍꯜꯂꯤ ꯍꯥꯏꯅ ꯃꯍꯥꯛꯄꯨ ꯍꯦꯛ ꯄꯣꯛꯄꯤꯔꯤꯕ ꯃꯄꯥ ꯑꯗꯨꯗ ꯍꯔꯥꯎꯅ ꯂꯤꯔꯝꯃꯤ꯫ ꯃꯄꯥꯒꯤ ꯁꯛꯇꯝ ꯑꯗꯨ ꯎꯕꯗ ꯃꯍꯥꯛꯅ ꯍꯪꯖꯔꯛꯑꯝꯃꯤ, "ꯑꯁꯨꯛ ꯀꯨꯏꯕ ꯑꯁꯤ ꯄꯥꯕꯨꯡ ꯀꯗꯥꯏꯗ ꯂꯩꯔꯨꯕꯒꯦ?" ꯍꯥꯏꯅ ꯍꯪꯂꯛꯂꯝꯃꯤ꯫ ꯑꯗꯨꯕꯨ ꯃꯄꯥ ꯑꯗꯨꯅꯁꯨ ꯋꯥꯔꯤ ꯄꯨꯝꯕ ꯂꯣꯏꯅ ꯆꯤꯠꯊꯗꯅ ꯂꯤꯔꯝꯃꯤ꯫ ꯇꯥꯟꯖꯥ ꯑꯗꯨꯗ ꯇꯣꯝꯕꯁꯨ ꯂꯥꯛꯇꯨꯅ ꯊꯥꯗꯣꯏꯒꯤ ꯃꯄꯥ ꯑꯁꯦꯡꯕ ꯑꯣꯏꯔ ꯃꯥꯜꯂꯦ ꯈꯜꯂꯝꯃꯤ꯫ ꯊꯥꯗꯣꯏꯅ ꯋꯥꯈꯜ ꯅꯨꯡꯉꯥꯏꯇꯅ ꯃꯍꯥꯛꯀꯤ ꯃꯄꯥꯒꯤ ꯇꯧꯔꯤꯕ ꯐꯤꯕꯝꯁꯤꯡ ꯑꯗꯨ ꯌꯦꯡꯕ ꯅꯨꯡꯉꯥꯏꯇ꯭ꯔꯦ, "ꯄꯥꯕꯨꯡ, ꯁꯝ ꯀꯣꯏꯗꯣ ꯀꯛꯊꯠꯂꯨꯔꯁꯤ" ꯍꯥꯏꯅ ꯍꯥꯏꯔꯝꯃꯤ꯫ ꯃꯄꯥ ꯑꯗꯨꯅ, "ꯑꯁꯨꯛ ꯀꯨꯏꯕꯁꯦ ꯏꯆꯥꯒꯤ ꯁꯛꯇꯝ ꯎꯗ꯭ꯔꯤ ꯐꯥꯎꯕ ꯁꯝ ꯀꯣꯏ ꯀꯛꯂꯣꯏ ꯍꯥꯏꯅ ꯂꯩꯔꯛꯄꯅꯤ, ꯑꯗꯨꯕꯨ ꯏꯆꯥꯅ ꯍꯥꯏꯔꯕꯅꯤꯅ ꯌꯥꯔꯦ" ꯍꯥꯏꯅ ꯍꯔꯥꯎꯅ ꯌꯥꯔꯛꯂꯝꯃꯤ꯫ ꯍꯔꯥꯎꯅ ꯌꯥꯔꯛꯄꯗꯨ ꯎꯕꯗ ꯊꯥꯗꯣꯏꯁꯨ ꯌꯥꯝꯅ ꯍꯔꯥꯎꯔꯝꯃꯤ꯫ ꯇꯥꯟꯖꯥ ꯑꯗꯨꯗ ꯇꯣꯝꯕꯁꯨ ꯈꯪꯍꯧꯗꯅ ꯃꯈꯣꯏꯒꯤ ꯃꯅꯥꯛ ꯇꯝꯅ ꯆꯪꯁꯤꯜꯂꯛꯂꯝꯃꯤ꯫ ꯇꯣꯝꯕꯅ ꯊꯥꯗꯣꯏꯒꯤ ꯃꯄꯥ ꯑꯁꯦꯡꯕꯅꯤ ꯍꯥꯏꯕꯗꯨ ꯈꯪꯂꯛꯄꯗꯒꯤꯗꯤ ꯋꯥꯈꯜ ꯅꯨꯡꯉꯥꯏꯇꯅ, "ꯂꯥꯜꯂꯦ, ꯉꯔꯥꯡ ꯍꯥꯏꯈꯤꯕꯁꯤꯡ ꯑꯗꯣ ꯑꯩꯗꯤ ꯈꯪꯗꯗꯨꯅ ꯉꯥꯡꯂꯨꯕꯅꯤ, ꯍꯥꯏꯔꯨꯕꯅꯤ" ꯍꯥꯏꯅ ꯇꯣꯝꯕꯅ ꯑꯍꯜ ꯑꯗꯨꯗ ꯍꯥꯏꯔꯝꯃꯤ꯫ ꯊꯥꯗꯣꯏꯒꯤ ꯃꯄꯥꯅꯁꯨ "ꯌꯥꯔꯦ, ꯈꯪꯗꯕꯒꯤꯅꯤ" ꯍꯥꯏꯅ ꯍꯔꯥꯎꯅ ꯌꯥꯕꯤꯔꯝꯃꯤ꯫ ꯃꯈꯣꯏ ꯑꯍꯨꯝ ꯄꯨꯟꯅ ꯊꯥꯗꯣꯏꯒꯤ ꯃꯄꯥꯕꯨ ꯁꯝ ꯀꯛꯅꯕꯒꯤꯗꯃꯛꯇ ꯄꯥꯔꯂꯔ ꯇꯝꯅ ꯆꯠꯃꯤꯟꯅꯔꯝꯃꯤ꯫ ꯄꯥꯔꯂꯔ ꯌꯧꯔꯗꯨꯅ ꯁꯝ ꯀꯟꯅ ꯀꯛꯂꯝꯃꯤ꯫ ꯁꯝ ꯀꯛꯂꯤꯉꯩ ꯃꯇꯝ ꯑꯗꯨꯗ ꯊꯥꯗꯣꯏꯒ ꯇꯣꯝꯕꯒꯁꯨ ꯅꯥꯀꯟꯗ ꯐꯝꯗꯨꯅ ꯃꯄꯥꯅ ꯁꯝ ꯀꯛꯂꯤꯕ ꯑꯗꯨꯕꯨ ꯍꯔꯥꯎꯅ ꯃꯣꯃꯣꯟ ꯃꯣꯃꯣꯟ ꯅꯣꯛꯆꯗꯨꯅ ꯌꯦꯡꯗꯨꯅ ꯂꯩꯔꯝꯃꯤ꯫ ꯅꯥꯀꯜ ꯑꯃꯔꯣꯝꯗꯅ ꯊꯥꯗꯣꯏꯒ ꯇꯣꯝꯕꯒ ꯂꯥꯛꯇꯦ ꯍꯥꯏꯕꯒꯤ ꯄꯥꯎ ꯑꯗꯨ ꯄꯤꯌꯣꯟ ꯑꯗꯨꯅ ꯊꯥꯗꯣꯏꯒꯤ ꯃꯄꯥ ꯑꯗꯨꯗ ꯍꯥꯏꯔꯝꯃꯤ꯫ ꯊꯥꯗꯣꯏꯒꯤ ꯃꯄꯥ ꯃꯩ ꯍꯧꯅ ꯁꯥꯎꯔꯝꯃꯤ꯫ ꯑꯩꯗꯤ ꯁꯥꯔꯅ ꯁꯥꯟꯅꯕ ꯆꯠꯀꯅꯤ ꯍꯥꯏꯕ ꯃꯇꯝꯁꯦ ꯇꯁꯦꯡꯅ ꯈꯪꯗ꯭ꯔꯤꯌꯦ ꯁꯥꯔ꯫ ꯀꯔꯝꯕ ꯃꯇꯝ ꯆꯠꯄꯤꯗꯣꯏꯅꯣ? ꯃꯇꯝ ꯀꯥꯗꯤ ꯈꯪꯗ꯭ꯔꯦꯗ, ꯍꯥꯏꯔꯝꯗꯦ ꯉꯔꯥꯡ ꯂꯥꯛꯄꯗꯣ꯫ ꯑꯊꯨꯕ ꯃꯇꯝꯗ ꯍꯥꯏꯔꯛꯑꯒꯦꯅ ꯑꯗꯨꯝ ꯍꯥꯏꯔꯝꯕꯅꯦ, ꯃꯣꯏꯁꯨ ꯆꯞ ꯆꯥꯕ ꯈꯪꯅꯗ꯭ꯔꯤ ꯃꯥꯜꯂꯦ꯫ ꯑꯗꯣ ꯁꯥꯔ, ꯑꯩꯈꯣꯏ ꯄꯥꯕꯨꯡꯅꯕꯨ ꯌꯥꯕꯨ ꯌꯥꯔꯕꯣ? ꯌꯥꯔꯦ꯫ ꯉꯔꯥꯡ ꯑꯩ ꯄꯥꯕꯨꯡꯗ ꯉꯔꯪ ꯉꯔꯪ ꯉꯪꯉꯦ꯫ ꯑꯍꯥꯟꯕꯗꯗꯤ ꯊꯕꯛ ꯆꯤꯜꯂꯦ ꯈꯣꯠꯂꯦꯅ ꯍꯥꯏꯔꯝꯃꯦ, ꯑꯗꯩ ꯑꯩꯅ ꯍꯥꯏꯃꯟꯕꯗꯒꯤ ꯌꯥꯔꯦ꯫ ꯑꯗꯨ ꯅꯨꯃꯤꯠ 5ꯅꯤꯃꯨꯛꯇꯤ ꯁꯥꯟꯅꯅꯤ ꯍꯥꯏꯕꯅꯦꯕ, ꯑꯗꯣ ꯑꯩꯒꯤ ꯄ꯭ꯂꯦ ꯍꯦꯛ ꯂꯣꯏꯕꯒ ꯑꯗꯨꯝ ꯄꯠ ꯂꯥꯎꯅ ꯊꯣꯛꯂꯛꯀꯗꯣꯏꯅꯦ꯫ ꯑꯗꯨꯃꯥꯏꯅ ꯍꯥꯏꯕꯗꯅꯦ ꯑꯩꯈꯣꯏ ꯄꯥꯕꯨꯡ ꯌꯥꯔꯛꯏꯁꯦ꯫ ꯑꯦ, ꯀꯩꯅꯣ ꯄꯥꯕꯨꯡ, ꯀꯣꯏꯗꯨꯁꯨ ꯂꯣꯏꯅ ꯀꯛꯊꯣꯔꯛꯑꯣ ꯌꯥꯗ꯭ꯔꯣ? ꯑꯃꯨꯛ ꯈꯥꯛꯇꯅ ꯂꯥꯛꯏꯗꯨꯕꯣ? ꯂꯣꯏꯅ ꯍꯦꯛ ꯀꯛꯊꯠꯈꯤꯕ ꯍꯥꯏꯕꯗꯣ ꯏꯄꯥꯁꯨ ꯏꯀꯥꯏꯗꯅꯅꯦ ꯁꯤꯃꯗꯤ ꯈꯥꯛꯂꯛꯑꯕꯅꯤ꯫ ꯍꯟꯗꯛꯇꯤ ꯄꯥꯕꯨꯡꯁꯤ ꯌꯥꯝ ꯐꯖꯈ꯭ꯔꯦ, ꯍꯥꯟꯅꯒ ꯃꯥꯟꯅꯈꯤꯗ꯭ꯔꯦ꯫ ꯑꯗꯣ ꯄꯥꯕꯨꯡ ꯁꯝ ꯀꯛꯄꯁꯨ ꯂꯣꯏꯔꯕꯅꯤꯅ ꯐꯤꯔꯣꯟ ꯈꯔ ꯂꯩꯔꯨꯁꯦꯕ꯫ ꯌꯥꯔꯅꯤꯗ, ꯀꯔꯤꯒꯤ ꯐꯤꯔꯣꯟꯅꯣ? ꯑꯗꯨꯝ ꯌꯥꯔꯦ꯫ ꯌꯥꯗꯦ, ꯌꯥꯗꯦ ꯄꯥꯕꯨꯡ, ꯀꯩꯒꯤꯅꯣ? ꯅꯆꯥꯅ ꯐꯤꯔꯣꯟ ꯑꯝꯇ ꯂꯩꯖꯒꯦ ꯍꯥꯏꯕꯗꯕꯨ ꯍꯔꯥꯎ ꯍꯔꯥꯎ ꯌꯥꯕꯤꯗ꯭ꯔꯤꯗꯨꯕꯨ꯫ ꯂꯥꯛꯑꯣ, ꯆꯠꯂꯁꯤ꯫ ꯍꯣꯏꯅꯦ ꯄꯥꯕꯨꯡ, ꯊꯦꯡꯈꯤꯅꯕꯅꯦ꯫ ꯆꯠꯅꯕ ꯇꯧꯁꯤ ꯄꯥꯕꯨꯡ꯫ ꯐꯤꯔꯣꯟ ꯈꯤꯇ ꯌꯦꯡꯖꯒꯦꯕ꯫ ꯇꯨ ꯑꯩꯈꯣꯏ ꯄꯥꯕꯨꯡꯁꯤꯅ ꯁꯦꯠꯄ ꯌꯥꯕ꯫ ꯑꯥꯎ, ꯌꯥꯅꯤ, ꯑꯗꯨꯝ ꯌꯦꯡꯕꯤꯌꯣ꯫ ꯀꯔꯝꯕ ꯃꯑꯣꯡꯗ ꯌꯦꯡꯁꯤꯒꯦ? ꯑꯗꯨꯝ ꯌꯦꯡꯕꯗ ꯃꯑꯣꯡ ꯇꯥꯕ, ꯄꯣꯁ ꯇꯥꯒꯗꯕ ꯃꯑꯣꯡꯗꯣ ꯑꯗꯨꯝ ꯄꯤꯕꯤꯔꯣꯅꯦ꯫ ꯍꯣꯏ, ꯌꯥꯅꯤ, ꯑꯗꯨꯝ ꯌꯦꯡꯃꯤꯟꯅꯖꯔꯒꯦ꯫ ꯄꯥꯕꯨꯡ, ꯑꯗꯨꯗꯤ ꯁꯣꯝꯗ ꯆꯪꯁꯤꯟꯕꯤꯔꯣ꯫ ꯑꯄꯥꯝꯕ ꯌꯦꯡꯉꯁꯦ꯫ ꯑꯩꯗꯤꯕ ꯊꯥꯗꯣꯏ, ꯅꯣꯏ ꯄꯥꯕꯨꯡꯅ ꯉꯁꯥꯏ ꯁꯝ ꯀꯛꯄ ꯆꯪꯈꯤꯕꯗꯣ ꯄꯥꯔꯂꯔꯗ, ꯑꯗꯨꯗꯣ ꯆꯪꯈꯤꯕꯗꯨꯒ ꯊꯣꯛꯂꯛꯏꯗꯨꯒ ꯑꯩ ꯉꯛꯎꯔꯕꯅꯦꯃꯤ꯫ ꯑꯍꯥꯟꯕꯗ ꯊꯣꯛꯂꯛꯑꯀꯥꯟꯗ ꯑꯩ ꯃꯁꯛ ꯈꯪꯉꯨꯗ꯭ꯔꯤꯃꯦꯃꯤ꯫ ꯑꯗꯨꯅꯦ ꯑꯩꯁꯨ ꯉꯛꯏꯅꯦ, ꯑꯩꯈꯣꯏ ꯄꯥꯕꯨꯡꯁꯦ ꯑꯗꯨꯝ ꯄꯣꯁꯇꯤ ꯇꯥꯕꯅꯤ꯫ ꯑꯦ, ꯍꯥꯏꯅꯔꯤꯉꯩꯗ ꯊꯣꯛꯄꯨ ꯊꯣꯛꯂꯛꯑꯦ ꯇꯣ꯫ ꯌꯦꯡꯉꯨ, ꯄꯣꯁꯇꯤ ꯇꯥꯗ꯭ꯔꯣ? ꯍꯟꯗꯛꯇꯤ ꯑꯩꯈꯣꯏ ꯄꯥꯕꯨꯡꯁꯦ ꯄꯨꯔꯥ ꯅꯩꯔꯦ, ꯄꯣꯁꯇꯤ ꯇꯥꯔꯦ꯫ ꯄꯥꯕꯨꯡ, ꯑꯗꯨꯗꯤ ꯂꯥꯛꯑꯣ, ꯀꯩ ꯀꯩꯅꯣꯝ ꯈꯔ ꯆꯥꯔꯨꯔꯁꯦ ꯑꯃꯨꯛ꯫ ꯏꯄꯥꯁꯨ ꯒ꯭ꯌꯥꯟ ꯇꯥꯗ꯭ꯔꯦꯗ ꯇꯧꯔꯤꯁꯦ, ꯏꯆꯥꯅ ꯇꯧꯕꯤꯔꯤꯕ ꯃꯌꯥꯝ ꯑꯁꯦ꯫ ꯑꯩꯈꯣꯏꯒꯤꯁꯦ ꯀꯌꯥ ꯇꯥꯔꯒꯦ? ꯑꯍꯣ, ꯌꯥꯅꯤ, ꯑꯝꯇ ꯌꯦꯡꯖꯒꯦ꯫ ꯑꯗꯨꯗꯤ ꯐꯨꯔꯤꯠꯅꯦ, ꯑꯗꯒꯤ ꯈꯣꯡꯒ꯭ꯔꯥꯎꯅꯦ, ꯑꯗꯒꯤ ꯈꯣꯡꯎꯞꯅꯦ, ꯂꯣꯏ ꯁꯨꯔꯦ꯫ ꯑꯗꯨꯗꯤ ꯁꯤꯒꯤ 1500, ꯑꯗꯒꯤ ꯁꯤ 2000, ꯑꯗꯒꯤ ꯁꯤꯒꯤ ꯄ꯭ꯂꯁ, ꯁꯤ ꯄ꯭ꯂꯁ, ꯁꯤꯒꯤ ꯑꯃ ꯍꯥꯞꯆꯤꯜꯂꯕ, ꯑꯗꯒꯤ ꯁꯤ 5200 ꯇꯥꯔꯦ꯫ ꯑꯗꯣ 200ꯁꯤꯗꯤ ꯑꯩꯈꯣꯏꯗꯤ ꯑꯣꯐꯔ ꯇꯧꯖꯔꯒꯦ꯫ ꯌꯥꯝ ꯍꯔꯥꯎꯋꯦ ꯑꯣꯐꯔ ꯇꯧꯕꯤꯕꯒꯤꯗꯃꯛꯇ꯫ ꯁꯦ, ꯁꯤꯗ ꯂꯩꯔꯦ, ꯁꯨꯔꯕ ꯌꯦꯡꯕꯤꯌꯣ꯫ ꯍꯣꯏ, ꯁꯨꯔꯦ, ꯁꯨꯔꯦ꯫ ꯄꯥꯕꯨꯡ, ꯆꯥꯁꯜꯂꯣ꯫ ꯏꯄꯥꯗꯇ ꯍꯥꯏ, ꯅꯪꯅ ꯁꯨꯡꯆꯥ ꯆꯥꯗꯦ, ꯅꯪꯁꯨ ꯈꯔ ꯆꯥꯁꯜꯂꯨꯗꯅ꯫ ꯀꯩꯅꯣ ꯄꯥꯕꯨꯡ, ꯊꯥꯗꯣꯏꯒ ꯏꯟꯅ ꯂꯩꯔꯕ꯭ꯔꯣ? ꯆꯥꯁꯜꯂꯣ꯫ ꯑꯗꯣ ꯄꯥꯕꯨꯡ, ꯑꯩꯈꯣꯏꯁꯨ ꯍꯟꯅꯕ ꯇꯧꯔꯁꯦ, ꯑꯣꯐꯤꯁꯇꯁꯨ ꯆꯪꯗ꯭ꯔꯦ ꯉꯁꯤꯗꯤ꯫ ꯌꯨꯝꯗ ꯑꯃꯨꯛ ꯑꯩꯈꯣꯏ ꯃꯥꯅ ꯄꯥꯈꯠꯂꯝꯃꯅꯤ ꯇꯧꯔꯤꯁꯦ꯫ ꯍꯣꯏ, ꯍꯣꯏ, ꯍꯜꯂꯁꯤ, ꯍꯜꯂꯁꯤ꯫ ꯑꯗꯣ ꯏꯄꯥ, ꯋꯥ ꯑꯃꯗꯤ ꯍꯥꯏꯒꯦ꯫ ꯏꯆꯥꯁꯤꯒꯅꯦ, ꯑꯩ ꯋꯥ ꯑꯝꯇ ꯇꯥꯟꯅꯍꯧꯒꯦ꯫ ꯅꯪ ꯆꯠꯂꯝꯃꯣ꯫ ꯍꯣꯏ ꯄꯥꯕꯨꯡ, ꯑꯗꯨꯗꯤ ꯑꯩ ꯍꯜꯂꯝꯃꯒꯦ꯫ ꯇꯣꯝꯕ, ꯑꯩ ꯆꯠꯂꯝꯃꯒꯦꯀꯣ꯫ ꯄꯥꯕꯨꯡꯒ ꯉꯥꯛꯇꯪ ꯂꯩꯍꯧꯔꯣ꯫ ꯍꯣꯏ, ꯍꯣꯏ, ꯆꯠꯂꯣ, ꯆꯠꯂꯣ꯫ ꯀꯩꯅꯣ ꯊꯥꯗꯣꯏ ꯃꯄꯥꯁꯤꯕꯨ ꯉꯥꯎꯔꯖꯥꯠꯂꯣ? ꯊꯥꯗꯣꯏ ꯆꯠꯈ꯭ꯔꯣ ꯀꯥꯟꯗ ꯊꯥꯗꯣꯛꯈ꯭ꯔꯤꯁꯤꯕꯨ? ꯑꯩꯒ ꯋꯥ ꯇꯥꯟꯅꯒꯦ ꯀꯥꯏ ꯀꯔꯤ ꯍꯥꯏꯗꯣꯏꯖꯥꯠꯅꯣ ꯃꯥꯁꯦ? ꯏꯆꯥ ꯅꯨꯄꯤ ꯁꯤꯁꯨ ꯆꯠꯈ꯭ꯔꯦ꯫ ꯏꯕꯨꯡꯉꯣ, ꯅꯪꯒꯤꯅ ꯏꯃꯥ ꯄꯥꯕꯨꯡ ꯀꯔꯤ ꯀꯔꯤ ꯊꯕꯛ ꯇꯧꯕ? ꯏꯆꯤꯟ ꯏꯅꯥꯎꯅ ꯀꯌꯥ ꯁꯨꯕ? ꯄꯥꯕꯨꯡ, ꯑꯩꯈꯣꯏꯒꯤꯗꯤ ꯏꯃꯥ ꯄꯥꯕꯨꯡ ꯑꯝꯇ ꯂꯩꯇ꯭ꯔꯦ꯫ ꯑꯩꯅ ꯒ꯭ꯌꯥꯟ ꯇꯥꯔꯛꯄꯗ ꯏꯈꯨꯔꯥ ꯑꯃꯒ ꯂꯩꯃꯤꯟꯅꯔꯝꯃꯦ꯫ ꯏꯆꯤꯟ ꯏꯅꯥꯎꯁꯨ ꯏꯇꯣꯝꯇꯅꯤ꯫ ꯑꯦ, ꯀꯔꯤꯅꯣ ꯍꯥꯏꯔꯤꯕ ꯋꯥꯐꯝ ꯑꯁꯤꯕꯨ? ꯏꯃꯥ ꯄꯥꯕꯨꯡꯁꯨ ꯂꯩꯇ꯭ꯔꯦ ꯍꯥꯏꯕ? ꯏꯈꯨꯔꯥꯗꯨꯗꯤ ꯀꯔꯤ ꯀꯔꯤ ꯍꯣꯠꯅꯔꯤ? ꯄꯥꯕꯨꯡ ꯀꯩꯁꯨ ꯊꯣꯏꯗꯣꯛꯄ ꯍꯣꯠꯅꯗꯦꯗ, ꯑꯗꯨꯝ ꯌꯨꯝꯗ ꯑꯗꯨꯝ ꯂꯩ꯫ ꯅꯪꯅ ꯑꯩꯒꯤ ꯏꯆꯥꯅꯨꯄꯤꯒꯤ ꯕꯣꯔ ꯑꯣꯏꯕꯗ ꯃꯇꯤꯛ ꯆꯥꯗꯦ꯫ ꯑꯦ, ꯍꯦꯔꯥ ꯄꯥꯕꯨꯡ, ꯑꯗꯨꯃꯥꯏꯅ ꯀꯗꯤ ꯍꯥꯏꯕꯤꯔꯛꯀꯅꯨꯗ꯫ ꯍꯧꯖꯤꯛꯇꯤ ꯑꯗꯨꯒꯤ ꯃꯇꯝꯗꯣ ꯍꯦꯜꯂꯦ꯫ ꯊꯥꯗꯣꯏꯁꯦ ꯃꯃꯥ ꯑꯣꯏꯒꯗꯧꯔꯕꯅꯤ꯫ ꯅꯪꯅ ꯉꯥꯡꯂꯤꯕ ꯋꯥꯐꯝ ꯑꯗꯣ ꯑꯁꯦꯡꯕ ꯑꯆꯨꯝꯕꯔꯥ? ꯅꯠꯇ꯭ꯔꯒꯅ ꯑꯩꯉꯣꯟꯗ ꯀꯔꯦꯝꯅꯔꯤꯕ꯭ꯔꯥ? ꯅꯪꯅ ꯐꯪꯅꯕꯒꯤꯗꯃꯛꯇ ꯑꯗꯨꯃꯥꯏꯅ ꯍꯥꯏꯖꯤꯜꯂꯒ ꯑꯩꯅ ꯊꯥꯖꯒꯅꯤ ꯍꯥꯏꯅ ꯈꯟꯕ꯭ꯔꯥ? ꯑꯁ, ꯆꯨꯝꯕ꯭ꯔꯥ ꯂꯥꯟꯕ꯭ꯔꯥ ꯑꯗꯨꯗꯤ ꯅꯆꯥꯅꯨꯄꯤꯗꯨꯗ ꯍꯪꯉꯨꯅ꯫ ꯄꯥꯕꯨꯡ ꯀꯥꯏꯅ ꯀꯧꯔꯝꯕꯁꯦ ꯀꯧꯅꯤꯡꯂꯛꯇꯦ, ꯋꯥꯍꯩ ꯋꯥꯇꯥꯗꯨꯅꯅꯦ꯫ ꯑꯍꯟ, ꯅꯆꯥꯅꯨꯄꯤꯗꯨꯗꯅꯦ ꯍꯪꯉꯨ꯫ ꯋꯥꯐꯝ ꯑꯁꯤꯕꯨ ꯑꯩꯅ ꯏꯆꯥꯅꯨꯄꯤꯗ ꯀꯔꯝꯅ ꯍꯪꯉꯨꯒꯗꯒꯦ? ꯉꯥꯡꯂꯤꯕ ꯍꯥꯏꯔꯤꯕ ꯋꯥꯐꯝ ꯑꯁꯦ ꯑꯁꯦꯡꯕ ꯑꯆꯨꯝꯕ ꯑꯣꯏꯔꯝꯒꯗꯕꯁꯨ ꯃꯥꯜꯂꯤ꯫ ꯏꯆꯥꯅꯨꯄꯤ ꯑꯗꯨꯒ ꯃꯥꯒ ꯎꯠꯂꯤꯕ ꯃꯑꯣꯡ ꯃꯇꯧꯁꯦ, ꯃꯥꯅ ꯍꯥꯏꯔꯤꯕꯁꯦ ꯁꯣꯏꯗꯅ ꯆꯨꯝꯃꯝꯂꯅꯤ꯫ ꯑꯗꯨꯅ ꯍꯧꯖꯤꯛꯇꯤ ꯑꯩꯅ ꯊꯤꯡꯂꯨꯕꯒꯤ ꯉꯥꯡꯂꯨꯕꯒꯤ ꯀꯥꯟꯅꯕ ꯀꯔꯤꯁꯨ ꯂꯩꯔꯔꯣꯏ꯫ ꯃꯍꯥꯛꯀꯤ ꯋꯥꯈꯜꯗ ꯅꯤꯡꯉꯝꯗꯅ ꯂꯥꯛꯈꯤꯕ ꯑꯗꯨ ꯂꯃꯟ ꯑꯃꯨꯛꯇꯪ ꯈꯨꯝꯒꯦ ꯍꯥꯏꯅ ꯈꯟꯗꯨꯅ ꯂꯩꯔꯝꯕ ꯑꯗꯨ ꯇꯣꯝꯕ ꯁꯤꯖꯤꯟꯅꯗꯨꯅ ꯂꯃꯟ ꯈꯨꯝꯒꯦ ꯍꯥꯏꯅ ꯈꯜꯂꯝꯃꯤ꯫ ꯀꯩꯅꯣ ꯍꯥ? ꯇꯨꯃꯤꯟꯅ ꯋꯥ ꯑꯝꯇ ꯉꯥꯡꯗꯕꯤꯗ ꯎꯪꯗꯅꯒ ꯂꯩꯗꯨꯅ? ꯀꯩꯅꯣ ꯍꯧꯖꯤꯛꯇ ꯃꯨꯛꯇꯅ ꯌꯥꯝ ꯉꯥꯡꯉꯝꯗꯥꯏ? ꯌꯥ ꯀꯨꯝꯈ꯭ꯔꯕꯣ? ꯏꯄꯥꯅ ꯅꯪꯕꯨ ꯆꯥꯡꯌꯦꯡ ꯇꯧꯕꯅꯤꯅꯦꯍꯦ꯫ ꯀꯔꯤꯒꯤ, ꯀꯔꯤ ꯀꯔꯤ ꯄꯥꯎꯈꯨꯝ ꯈꯨꯝꯃꯛꯏ? ꯏꯆꯥꯁꯤ ꯀꯔꯝꯕ ꯃꯤꯅꯣ ꯍꯥꯏꯕꯗꯣ ꯏꯄꯥꯅ ꯈꯪꯗꯣꯛꯄꯒꯤ ꯋꯥꯅꯤ꯫ ꯏꯆꯥꯅ ꯃꯇꯤꯛ ꯆꯞ ꯆꯥꯏ꯫ ꯑꯩꯒꯤ ꯏꯆꯥꯅꯨꯄꯤꯒꯤ ꯕꯣꯔ ꯑꯣꯏꯕꯗ ꯃꯇꯤꯛ ꯆꯥꯏ꯫ ꯄꯥꯕꯨꯡ, ꯅꯆꯥꯕꯨ ꯉꯥꯛꯄꯤꯌꯨꯀꯣ, ꯅꯆꯥꯅ ꯍꯥꯏꯔꯣꯏꯗꯕ ꯈꯔ ꯍꯥꯏꯈ꯭ꯔꯦ꯫ ꯌꯥꯔꯦ, ꯌꯥꯔꯦ, ꯏꯆꯥꯅ ꯀꯔꯤꯒꯤ ꯂꯥꯜꯂꯨꯗꯧꯅꯣ? ꯏꯄꯥꯅ ꯍꯥꯏꯔꯤꯕ ꯋꯥꯐꯝꯗꯨꯒꯤ ꯃꯈꯥ ꯄꯣꯟꯅ ꯏꯆꯥꯅ ꯈꯨꯝꯂꯛꯂꯤꯕꯅꯤ꯫ ꯑꯗꯣ ꯏꯆꯥꯒ ꯇꯥꯟꯅꯒꯗꯕ ꯋꯥ ꯑꯃ ꯂꯩꯔꯦ꯫ ꯀꯔꯤ ꯋꯥꯐꯝꯅꯣ ꯄꯥꯕꯨꯡ? ꯑꯗꯨꯝ ꯍꯥꯏꯕꯤꯌꯨ, ꯇꯥꯟꯅꯁꯦ꯫ ꯊꯥꯗꯣꯏꯒꯤ ꯃꯄꯥ ꯑꯗꯨꯗꯤ ꯃꯃꯥꯡꯊꯛꯇꯒꯤ ꯊꯋꯥꯏ ꯆꯥꯛꯅ ꯋꯥꯈꯜ ꯅꯨꯡꯉꯥꯏꯇꯅ ꯂꯦꯜꯂꯛꯄ ꯑꯗꯨꯅ ꯂꯃꯟ ꯈꯨꯝꯅꯤꯡꯕꯒꯤ ꯋꯥꯈꯜ ꯑꯃ ꯑꯗꯨꯝ ꯐꯥꯎꯗꯨꯅ ꯂꯥꯛꯈꯤꯕꯅꯤ꯫ ꯑꯗꯨꯕꯨ ꯇꯥꯟꯖꯥ ꯏꯐꯪ ꯐꯪꯗꯅ ꯉꯝꯗꯗꯨꯅ ꯂꯥꯛꯈꯤꯕ ꯑꯗꯨꯅ ꯃꯇꯥꯡ ꯆꯥꯔꯦ ꯈꯟꯗꯨꯅ ꯊꯥꯗꯣꯏꯒꯤ ꯃꯅꯥꯎ ꯅꯤꯄꯥ ꯑꯗꯨ ꯐꯥꯁꯤ ꯍꯥꯏꯅ ꯇꯣꯝꯕꯗ ꯑꯍꯜ ꯑꯗꯨꯅ ꯍꯥꯏꯔꯝꯃꯤ꯫ ꯇꯣꯝꯕ ꯋꯥꯐꯝ ꯑꯗꯨ ꯇꯥꯕꯗ ꯉꯛꯂꯝꯃꯤ꯫ ꯊꯥꯗꯣꯏꯒꯤ ꯃꯄꯥꯅ ꯀꯤꯔꯕ꯭ꯔꯥ ꯍꯥꯏꯅ ꯍꯪꯕꯗ ꯇꯣꯝꯕꯅ ꯀꯔꯤꯒꯤ ꯀꯤꯗꯣꯏꯅꯣ ꯍꯥꯏꯅ ꯌꯥꯝꯅ ꯊꯧꯁꯥꯗꯕ ꯃꯑꯣꯡꯗ ꯅꯣꯛꯂꯒ ꯈꯨꯝꯂꯛꯂꯝꯃꯤ꯫ ꯌꯥꯝꯅ ꯍꯔꯥꯎꯅ "ꯅꯪꯇꯅꯤ ꯑꯩꯒꯤ ꯏꯌꯥꯅꯨꯄꯥ ꯑꯣꯏꯒꯗꯧꯕ" ꯍꯥꯏꯅ ꯍꯥꯏꯔꯛꯂꯝꯃꯤ꯫ ꯇꯧꯒꯗꯕꯁꯤꯡ ꯑꯗꯨ ꯂꯣꯏꯅ ꯍꯥꯏꯔꯝꯃꯤ꯫ ꯍꯌꯦꯡꯒꯤ ꯄꯨꯡ 3ꯗ ꯊꯥꯗꯣꯏꯒꯤ ꯃꯅꯥꯎ ꯅꯤꯄꯥ ꯑꯗꯨ ꯁꯥꯟꯅꯕ ꯆꯠꯀꯅꯤ ꯃꯄꯥꯟ ꯂꯝꯗ꯫ ꯑꯗꯨꯗ ꯅꯪꯅ ꯃꯤ ꯈꯔ ꯅꯦꯛꯂꯒ ꯃꯍꯥꯛꯄꯨ ꯐꯥꯔꯒ ꯗꯤꯃꯥꯟ ꯑꯣꯏꯅ ꯂꯨꯄꯥ ꯀꯔꯣꯔ 10 ꯇꯥꯟꯁꯤ, ꯑꯗꯨꯒ ꯑꯩꯈꯣꯏ ꯑꯅꯤ 50-50 ꯌꯦꯟꯅꯁꯤ ꯍꯥꯏꯅ ꯍꯥꯏꯔꯝꯃꯤ꯫ ꯇꯣꯝꯕꯁꯨ ꯍꯥꯟꯅꯗꯒꯤ ꯍꯧꯅ ꯊꯥꯗꯣꯏꯈꯣꯏꯒꯤ ꯂꯟ-ꯊꯨꯝꯗ ꯀꯜꯂꯛꯇꯨꯅ ꯂꯩꯕ ꯃꯤꯁꯛ ꯑꯃ ꯑꯣꯏꯕꯅꯤꯅ ꯋꯥꯐꯝ ꯑꯗꯨꯗ ꯍꯔꯥꯎ ꯍꯔꯥꯎ ꯌꯥꯔꯝꯃꯤ꯫ ꯑꯍꯜ ꯑꯗꯨꯅ ꯊꯕꯛꯁꯤꯡ ꯑꯁꯤ ꯌꯥꯝꯅ ꯆꯦꯛꯁꯤꯟꯅ ꯇꯧꯒꯗꯕꯅꯤ ꯍꯥꯏꯅ ꯍꯥꯏꯔꯝꯃꯤ꯫ ꯇꯣꯝꯕꯅ "ꯄꯥꯕꯨꯡ, ꯑꯩꯁꯦ ꯇꯣꯝꯕꯅꯤ ꯇꯣꯝꯕ" ꯍꯥꯏꯅ ꯌꯥꯝꯅ ꯎꯁꯤꯠꯇꯅ ꯈꯨꯝꯂꯛꯂꯝꯃꯤ꯫ ꯑꯍꯟ ꯑꯗꯨꯅ ꯃꯈꯥ ꯇꯥꯅ ꯍꯥꯏꯔꯛꯂꯝꯃꯤ, "ꯇꯧꯒꯗꯕ ꯊꯕꯛꯁꯤꯡ ꯑꯁꯤ ꯆꯦꯛꯁꯤꯟꯅ ꯇꯧꯒꯗꯕꯅꯤ, ꯑꯩꯈꯣꯏꯅ ꯇꯧꯕꯅꯤ ꯍꯥꯏꯕ ꯍꯦꯛ ꯈꯪꯈ꯭ꯔꯕꯗꯤ ꯑꯩꯈꯣꯏ ꯑꯐꯕ ꯑꯣꯏꯔꯣꯏ" ꯍꯥꯏꯅ ꯍꯥꯏꯔꯝꯃꯤ꯫ "ꯍꯌꯦꯡ ꯇꯧꯒꯗꯕ ꯊꯕꯛꯁꯤꯡ ꯑꯗꯨꯒꯤ ꯄ꯭ꯂꯥꯟ ꯇꯧꯔꯨꯔꯣ, ꯆꯦꯛꯁꯤꯟꯅ ꯇꯧ" ꯍꯥꯏꯅ ꯑꯍꯜ ꯑꯗꯨꯅ ꯇꯣꯝꯕꯗ ꯍꯥꯏꯔꯝꯃꯤ꯫ ꯇꯣꯝꯕꯅꯁꯨ "ꯍꯣꯏ, ꯆꯠꯂꯒꯦ, ꯑꯩ ꯊꯕꯛꯁꯤꯡ ꯑꯗꯨ ꯇꯧꯅꯕ ꯃꯤ ꯈꯔ ꯊꯤꯔꯨꯒꯦ" ꯍꯥꯏꯅ ꯍꯥꯏꯔꯝꯃꯤ꯫ ꯑꯁ, ꯑꯩꯕꯨ ꯃꯊꯥ ꯁꯥꯗꯣꯔꯤꯗ ꯇꯧꯔꯤꯁꯦ꯫ ꯑꯩꯈꯣꯏ ꯄꯥꯕꯨꯡꯗꯗꯤ ꯁꯥꯟꯅꯕ ꯆꯠꯄꯒꯤ ꯃꯇꯝꯁꯦ ꯍꯥꯏꯔꯛꯇ꯭ꯔꯤ, ꯋꯥꯠꯂꯤ ꯀꯥꯏꯅ ꯍꯥꯏꯔꯨꯏꯅꯦ ꯌꯦꯡꯉꯣ ꯉꯔꯥꯡ꯫ ꯑꯁ, ꯑꯗꯨꯒ ꯍꯧꯖꯤꯛ ꯐꯣꯟ ꯈꯨꯗꯛꯇ ꯇꯧꯁꯜꯂꯛꯑꯦ, ꯍꯌꯦꯡꯗꯩ ꯆꯠꯇꯣꯏꯅꯦ ꯀꯥꯏꯅ ꯇꯧꯁꯜꯂꯛꯑꯦꯃꯤ꯫ ꯑꯩꯕꯨ꯫ ꯀꯩꯅꯣ ꯁꯥꯔ, ꯌꯥꯝ ꯊꯨꯅ ꯍꯥꯏꯔꯛꯈ꯭ꯔꯦꯗ, ꯐꯣꯟ ꯀꯔꯝ ꯀꯥꯟꯗ ꯇꯧꯔꯛꯑꯝꯃꯤꯅꯣ? ꯑꯗꯨꯅꯦꯃꯤ ꯑꯩ ꯃꯊꯥ ꯁꯥꯔꯤꯁꯦ꯫ ꯑꯩꯗꯤ ꯈꯔ ꯋꯥꯠꯂꯤ ꯃꯥꯜꯂꯦ ꯈꯟꯗꯅ ꯑꯗꯨꯝ ꯂꯩꯔꯤꯅꯦ, ꯑꯗꯨꯒ ꯉꯁꯤ ꯈꯨꯗꯛꯇ ꯀꯨꯏꯗ꯭ꯔꯤꯌꯦ ꯅꯪꯅ ꯃꯄꯥꯟꯗ ꯊꯣꯛꯈꯤꯕꯗꯣ, ꯑꯗꯨꯗ ꯇꯧꯔꯛꯑꯝꯃꯤꯅꯦ꯫ ꯍꯌꯦꯡꯒꯤ ꯄꯨꯡ 3ꯗ ꯅꯪꯅꯕ ꯆꯠꯇꯣꯏꯅꯦ ꯅꯨꯡꯊꯤꯟꯒꯤ꯫ ꯑꯁ, ꯑꯩ ꯃꯊꯥ ꯁꯥꯔꯦ ꯇꯧꯔꯤꯁꯦ꯫ ꯀꯩꯒꯤꯅꯣ ꯁꯥꯔ, ꯁꯥꯔꯅꯗꯤ ꯌꯥꯝ ꯃꯊꯥ ꯁꯥꯕꯤꯔꯤꯗꯨꯕꯣ? ꯑꯗꯨꯝ ꯁꯥꯔ ꯑꯩꯈꯣꯏ ꯄꯥꯕꯨꯡꯅ ꯌꯥ ꯂꯩꯔꯕꯗꯨꯕꯨ ꯍꯣꯔꯦꯟ ꯍꯟꯈꯤꯕ ꯀꯥꯟꯗ ꯑꯗꯨꯝ ꯍꯥꯏꯔꯣ ꯀꯩꯅꯣ, ꯉꯁꯤ ꯐꯣꯟ ꯇꯧꯔꯛꯑꯦ, ꯍꯌꯦꯡ ꯄꯨꯡ 3ꯗ ꯆꯠꯂꯅꯤꯅ ꯑꯗꯨꯝ ꯌꯥꯔꯛꯀꯅꯤꯗ ꯁꯥꯔ꯫ ꯌꯥꯝꯅ ꯑꯗꯨꯗ ꯊꯑꯣꯏꯅ ꯈꯟꯖꯤꯜꯂꯤꯗꯨꯕꯨ꯫ ꯅꯪ ꯂꯥꯡꯂꯦꯟꯗꯣ ꯁꯤꯗ ꯑꯝꯇ ꯂꯥꯛꯑꯣꯅ ꯑꯝꯇ ꯍꯥꯏꯕꯤꯆꯣ꯫ ꯀꯩꯅꯣ ꯁꯥꯔ, ꯁꯥꯟꯅ ꯆꯠꯄꯗ ꯂꯥꯡꯂꯦꯟ ꯄꯨꯒꯦ ꯍꯥꯏꯔꯣ? ꯑꯦ, ꯋꯥꯊꯤ ꯉꯥꯡꯅꯨꯕ, ꯑꯝꯇ ꯆꯠꯂꯣ, ꯆꯠꯂꯣ꯫ ꯍꯣꯏ ꯁꯥꯔ, ꯑꯩ ꯁꯨꯝ ꯐꯥꯒꯤ ꯇꯧꯕꯅꯦ ꯁꯥꯔ, ꯍꯥꯏꯔꯨꯔꯒꯦ꯫ ꯑꯩꯒꯤ ꯐꯥꯏꯜꯁꯤꯡꯁꯤꯁꯨ ꯃꯉꯣꯟꯗ ꯈꯔ ꯄꯤꯔꯝꯃꯒꯦ, ꯃꯥꯒꯤꯁꯨ ꯑꯗꯨꯝ ꯁꯨꯖꯅꯤ, ꯑꯗꯨꯒ ꯈꯤꯇꯪ ꯑꯩꯒꯤꯁꯨ ꯉꯥꯛ ꯉꯥꯛ ꯌꯥꯎꯅ ꯍꯥꯏꯔꯝꯃꯒꯦ꯫ ꯄꯥꯕꯨꯡꯅ ꯄꯥꯈꯠꯇꯅ ꯇꯧꯔꯤꯁꯦ ꯈꯤꯇꯁꯨ ꯐꯅꯕ꯫ ꯂꯥꯛꯍꯧꯔꯕꯅꯦ ꯁꯥꯔ꯫ ꯐꯔꯦ, ꯐꯔꯦ꯫ ꯂꯥꯡꯂꯦꯟ, ꯂꯥꯛꯑꯣ, ꯆꯪꯉꯣ, ꯆꯧꯀ꯭ꯔꯤꯁꯤꯗ ꯐꯝꯃꯣ꯫ ꯀꯔꯤ ꯇꯥꯛꯄꯤꯒꯗꯕꯅꯣ ꯁꯥꯔ? ꯑꯩꯁꯦ ꯍꯌꯦꯡ ꯁꯥꯟꯅꯕ ꯆꯠꯇꯕ ꯌꯥꯗꯕ ꯑꯃ ꯂꯩꯔꯦ꯫ ꯑꯗꯣ ꯑꯩꯗꯤ ꯅꯣꯡ ꯅꯤꯅꯤ ꯋꯥꯠꯈꯤꯅꯦꯅ ꯈꯜꯂꯒ ꯂꯩꯔꯝꯕꯅꯦ, ꯑꯗꯣ ꯉꯁꯤ ꯈꯪꯍꯧꯗꯅ ꯐꯣꯟ ꯇꯧꯁꯜꯂꯛꯑꯦ, ꯍꯌꯦꯡ ꯄꯨꯡ 3ꯗ ꯆꯠꯀꯅꯤꯅ꯫ ꯑꯗꯣ ꯑꯩꯅ ꯄꯤꯔꯝꯗꯣꯔꯤꯕ ꯐꯥꯏꯜ ꯈꯔꯁꯦ ꯅꯪꯒꯤꯗꯣ ꯁꯨꯕ ꯂꯣꯏꯔꯒ ꯅꯠꯇ꯭ꯔꯒꯁꯨꯀꯣ, ꯂꯣꯏꯗ꯭ꯔꯒꯁꯨ ꯑꯩꯒꯤꯁꯦ ꯑꯗꯨꯝ ꯉꯥꯛ ꯉꯥꯛ ꯈꯔ ꯈꯔ ꯅꯪ ꯌꯥꯎꯕꯤꯔꯝꯃꯣꯅ ꯍꯥꯏꯒꯦꯅ ꯀꯧꯕꯅꯦ꯫ ꯍꯣꯏ ꯁꯥꯔ꯫ ꯅꯪꯅ ꯍꯔꯥꯎ ꯍꯔꯥꯎ ꯌꯥꯕꯤꯔꯛꯄꯁꯦ ꯌꯥꯝ ꯍꯔꯥꯎꯋꯦ꯫ ꯑꯗꯣ ꯑꯩ ꯊꯧꯕꯗ ꯄꯤꯔꯛꯑꯒꯦ꯫ ꯌꯥꯔꯦ, ꯌꯥꯔꯦ, ꯆꯠꯂꯣ꯫ ꯍꯣꯏ ꯁꯥꯔ꯫ ꯊꯧꯕ, ꯁꯤꯗ ꯑꯩꯅ ꯇꯣꯉꯥꯟꯅ ꯊꯝꯃꯤꯕ ꯐꯥꯏꯜ ꯈꯔꯁꯦ ꯅꯪ ꯑꯃꯨꯛꯇ ꯉꯥꯏꯍꯥꯛ ꯂꯩꯔꯒ ꯆꯠꯂꯒ ꯂꯥꯡꯂꯦꯟꯗ ꯑꯃꯨꯛꯇ ꯄꯤꯔꯨ ꯆꯠꯂꯣ꯫ ꯃꯥ ꯍꯧꯖꯤꯛ ꯂꯥꯛꯄꯗꯨꯗ ꯑꯩꯅ ꯄꯤꯈꯤꯕꯗꯣ ꯅꯨꯡꯉꯥꯏꯇꯕꯒꯤ ꯄꯤꯈꯤꯗꯕꯅꯤ꯫ ꯍꯣꯏ ꯁꯥꯔ, ꯑꯩ ꯄꯤꯖꯔꯨꯒꯦ꯫